ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯑꯣꯛꯇꯕꯤ 22ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯃꯩꯔꯥꯕꯅ ꯀꯧꯏ ꯍꯥꯏꯕꯗꯨꯗ ꯄꯤꯅꯥꯎꯕꯤꯒ ꯗꯤꯌꯥꯒꯗꯣ ꯌꯥꯝ ꯄꯥꯈꯠꯂꯝꯃꯤ꯫ ꯑꯗꯨꯅ ꯇꯟꯅ ꯄꯤꯅꯥꯎꯕꯤꯗ ꯍꯥꯏꯔꯛꯂꯦ ꯗꯤꯌꯥꯗꯣ, "ꯄꯤꯅꯥꯎꯕꯤ, ꯑꯩꯗꯤ ꯆꯠꯄ ꯉꯝꯃꯣꯏ꯫ ꯅꯪ ꯆꯠꯀꯦꯒ ꯆꯠꯂꯨꯔꯣ ꯆꯠꯂꯣ, ꯑꯩꯗꯤ ꯉꯝꯃꯔꯣꯏ꯫" ꯑꯁꯤ ꯍꯥꯏꯗꯨꯅ ꯗꯤꯌꯥꯗꯣ ꯅꯥꯀꯟꯗ ꯈꯤꯇꯪ ꯆꯠꯊꯣꯛꯂꯦ꯫ ꯃꯇꯧꯗꯨꯗ ꯄꯤꯅꯥꯎꯕꯤꯅ, "ꯉꯥꯎꯔꯛꯑꯅꯨꯀꯣ, ꯑꯩꯈꯣꯏ ꯑꯅꯤꯅꯦ ꯄꯨꯂꯞ ꯂꯥꯛꯑꯣꯅ ꯍꯥꯏꯔꯝꯃꯤꯗꯣ꯫ ꯂꯥꯛꯑꯣ ꯆꯠꯂꯨꯔꯁꯤ꯫ ꯇꯜꯂꯤꯅꯦ ꯑꯩꯁꯨ, ꯂꯥꯛꯑꯣꯀꯣ꯫" "ꯈꯪꯗꯦ, ꯈꯪꯗꯦ, ꯑꯩꯗꯤ ꯉꯝꯃꯣꯏ ꯍꯥꯏꯁꯤꯅꯦ꯫ ꯍꯣꯔꯦꯟ ꯀꯩꯀꯩ ꯍꯥꯏꯔꯛꯂꯁꯨꯅꯦ, ꯁꯣꯏꯈ꯭ꯔꯦ ꯍꯥꯏꯕ꯭ꯔꯥ ꯀꯩꯅꯣ ꯇꯧꯔ ꯂꯣꯏꯔꯦ꯫ ꯁꯤ, ꯁꯠ ꯍꯧꯒꯠꯂꯣ ꯃꯤ꯫" ꯗꯤꯌꯥꯗꯣ ꯄꯤꯅꯥꯎꯕꯤꯅ ꯆꯤꯡꯈꯠꯄꯗꯨꯗ ꯇꯟꯗꯦ ꯃꯥꯟꯗꯦ ꯍꯧꯒꯠꯂꯛꯂꯦ꯫ ꯇꯟꯅ ꯇꯟꯅ ꯑꯅꯤꯗꯣ ꯃꯩꯔꯥꯕꯒꯤ ꯔꯨꯝꯗ ꯌꯧꯔꯛꯄꯗ ꯇꯣꯝ ꯃꯊꯟꯇ ꯐꯝꯗꯨꯅ ꯂꯩꯔꯝꯕꯗꯨꯗ ꯄ꯭ꯔꯞ ꯄ꯭ꯔꯞ ꯆꯪꯂꯛꯂꯗꯨꯅ ꯄꯤꯅꯥꯎꯕꯤꯅ ꯉꯛꯅ ꯍꯪꯂꯛꯂꯤ, "ꯁꯥꯔ, ꯁꯥꯔ, ꯁꯥꯔ ꯃꯩꯔꯥꯕꯗꯤ ꯀꯗꯣꯝ ꯆꯠꯈ꯭ꯔꯒꯦ?" "ꯅꯣꯏ ꯑꯅꯤ ꯉꯥꯏꯕ ꯉꯝꯃꯟꯗꯗꯅ ꯑꯁꯣꯝꯂꯣꯝꯗ ꯆꯠꯈ꯭ꯔꯦ꯫" "ꯑꯗꯣ ꯁꯥꯔ, ꯁꯥꯔ ꯃꯩꯔꯥꯕꯅ ꯀꯩꯀꯩ ꯍꯥꯏꯔꯝꯒꯦ?" "ꯀꯩ ꯀꯩꯅꯣ ꯌꯥꯝ ꯍꯥꯏꯔꯝꯕꯅꯤ, ꯌꯥꯝꯁꯨ ꯁꯥꯎꯈꯤꯕꯅꯤ꯫" ꯑꯅꯤꯃꯛ ꯃꯥꯏꯊꯣꯡꯗꯤ ꯃꯛ ꯃꯛꯁꯜꯂꯤ, ꯋꯥ ꯉꯥꯡꯗꯈꯩ ꯉꯥꯏꯍꯥꯛ ꯇꯨꯃꯤꯟ ꯂꯩꯔꯝꯃꯒ ꯗꯤꯌꯥꯅ ꯇꯞꯂꯞꯅ ꯃꯈꯥ ꯇꯥꯔꯛꯂꯤ, "ꯁꯥꯔ, ꯑꯩꯈꯣꯏ ꯁꯥꯔ ꯃꯩꯔꯥꯕꯒꯤ ꯃꯃꯥꯡꯗ ꯂꯦꯞꯄ ꯉꯝꯗꯧ ꯃꯥꯟꯗ꯭ꯔꯦ꯫ ꯁꯥꯔꯅ ꯑꯝꯇ ꯑꯩꯈꯣꯏꯅ ꯁꯣꯏꯈ꯭ꯔꯦꯅ ꯁꯥꯔ ꯃꯩꯔꯥꯕꯗ ꯍꯥꯏꯕꯤꯒꯦꯔꯥ?" "ꯑꯁ, ꯑꯗꯨꯅ ꯍꯦꯟꯅ ꯇꯟꯈ꯭ꯔꯦꯗ꯫ ꯑꯗꯣ ꯀꯩꯁꯨ ꯈꯜꯂꯨꯔꯅꯨꯁꯦ꯫ ꯑꯗꯨꯝ ꯃꯔꯥꯏꯅ ꯀꯥꯎꯖꯈ꯭ꯔꯅꯤ꯫ ꯑꯗꯨ ꯁꯔꯨꯛ ꯅꯊꯧ ꯇꯧꯖꯧꯔꯣ꯫ ꯐꯖꯅ ꯊꯕꯛ ꯂꯣꯏꯔꯒ ꯄꯤꯁꯤꯟꯕꯗꯅꯦ ꯃꯥꯏ ꯐꯖꯈ꯭ꯔꯅꯤ ꯁꯥꯎꯕꯗꯣ꯫" "ꯑꯁ, ꯁꯥꯔꯅ ꯑꯝꯇ ꯍꯥꯏꯕꯤꯌꯨ꯫ ꯑꯩꯈꯣꯏꯁꯨ ꯐꯥꯒꯤ ꯇꯧꯔꯨꯕꯅꯦꯕ꯫ ꯊꯕꯛꯀ ꯇꯧꯐꯝ ꯈꯪꯉꯔꯣꯏꯕ꯫ ꯑꯝꯇ, ꯁꯦ, ꯄ꯭ꯂꯤꯖ꯫" ꯇꯣꯝꯅ ꯅꯣꯛꯐꯦꯠꯀ ꯇꯧꯗꯨꯅ, "ꯅꯣꯏꯅꯤꯁꯦ ꯌꯥꯝ ꯅꯣꯛꯅꯤꯡꯉꯤ꯫" ꯇꯣꯝꯅ ꯈꯪꯅꯣꯛ ꯅꯣꯛꯂꯛꯄꯗꯨꯗ ꯗꯤꯌꯥꯒ ꯄꯤꯅꯥꯎꯕꯤꯒ ꯏꯉꯛ ꯉꯛꯏ꯫ ꯇꯣꯝ ꯅꯣꯛꯄ ꯂꯣꯏꯕꯒ ꯃꯈꯥ ꯑꯃꯨꯛ ꯇꯥꯔꯛꯂꯤ, "ꯅꯣꯏꯅꯤꯁꯦ ꯌꯥꯝ ꯄꯪꯉꯤ꯫ ꯃꯤꯅ ꯂꯥꯏꯅ ꯁꯥꯟꯅꯕꯤꯅꯤ꯫" "ꯀꯩꯅꯣ ꯍꯥꯏꯁꯤꯕꯣ, ꯁꯥꯔ? ꯋꯥꯈꯜ ꯑꯃ ꯇꯥꯕ ꯉꯝꯖꯗ꯭ꯔꯦ꯫" ꯄꯤꯅꯥꯎꯕꯤꯅ ꯉꯛꯅ ꯍꯥꯏꯔꯛꯂꯤꯕ ꯋꯥꯗꯨꯗ ꯇꯣꯝꯅ, "ꯑꯩꯅ ꯅꯣꯏꯅꯤꯗ ꯐꯥꯒꯤ ꯇꯧꯕꯅꯤꯗ꯫ ꯁꯥꯔ ꯃꯩꯔꯥꯕꯅ ꯀꯩꯁꯨ ꯍꯥꯏꯗꯦ꯫ ꯃꯥꯗꯤ ꯉꯁꯥꯏ ꯂꯥꯛꯄꯒ ꯑꯗꯨꯝ ꯃꯥꯒꯤ ꯔꯨꯝꯗ ꯆꯪꯈ꯭ꯔꯕꯅꯤ꯫" ꯑꯅꯤꯃꯛꯇ ꯁꯣꯔ ꯁꯥꯡꯅ ꯍꯣꯟꯗꯣꯛꯏ꯫ ꯑꯗꯨꯒ ꯗꯤꯌꯥꯗꯣ ꯊꯕꯥꯛ ꯃꯄꯥꯗ ꯃꯈꯨꯠꯇꯨ ꯊꯝꯂꯗꯨꯅ, "ꯑꯁ, ꯃꯤꯍꯨꯟꯒ ꯑꯥ ꯌꯧꯔꯦ ꯑꯩꯗꯤ꯫" ꯇꯣꯝꯗꯣ ꯅꯣꯛꯄ ꯈꯥꯡꯂꯗꯨꯅ, "ꯑꯗꯣ ꯅꯣꯏꯅꯤ ꯑꯩꯅ ꯀꯧꯔꯤꯁꯦ, ꯑꯩ ꯍꯦꯜꯞ ꯑꯝꯇ ꯇꯧꯕꯤꯒꯦꯔꯥꯅ ꯀꯧꯕꯅꯤ꯫ ꯁꯨꯝ ꯅꯣꯛꯇ ꯀꯨꯏꯔꯦꯅ ꯐꯥꯒꯤ ꯃꯆꯥ ꯑꯃ ꯇꯧꯔꯨꯕꯅꯤ꯫ ꯅꯣꯏꯅꯤꯗꯤ ꯐꯖꯅ ꯁꯦꯔꯤꯌꯁ ꯇꯥꯈ꯭ꯔꯦꯅꯦ꯫" "ꯁꯥꯔꯁꯤꯗꯤꯕ꯫ ꯑꯗꯣ ꯁꯥꯔ, ꯀꯩ ꯃꯇꯦꯡꯅꯣ ꯁꯥꯔꯅ ꯍꯥꯏꯕ?" "ꯑꯇꯩ ꯅꯠꯇꯦꯗ, ꯉꯁꯤꯗꯣ ꯑꯩ ꯕꯔꯊꯗꯦ ꯇꯥꯕꯅꯦ꯫ ꯑꯗꯣ ꯃꯌꯥꯝꯁꯦ ꯆꯥꯅ ꯊꯛꯅꯕ ꯄꯣꯠ ꯆꯩ ꯈꯤꯇ ꯂꯩꯃꯤꯟꯅꯔꯨꯁꯦ ꯍꯥꯏꯒꯦ ꯇꯧꯅꯤ꯫" "ꯌꯥꯕꯨꯗꯤ ꯌꯥꯏ꯫ ꯑꯗꯣ ꯑꯃꯨꯛ ꯊꯕꯛꯁꯦ ꯍꯨꯟꯗꯣꯛꯂꯝꯃꯒ ꯆꯠꯂꯗꯤ ꯍꯣꯔꯦꯟ ꯁꯥꯔꯅ ꯁꯥꯎꯔꯣꯏꯗ꯭ꯔꯣ?" "ꯑꯗꯨꯗꯤ ꯑꯩꯅ ꯉꯥꯡꯅꯈ꯭ꯔꯕꯅꯤ, ꯅꯣꯏꯅꯤꯒ ꯆꯠꯃꯤꯟꯅꯔꯣꯅ ꯍꯥꯏꯔꯕꯅꯤ꯫" "ꯑꯗꯨꯗꯤ ꯌꯥꯏ ꯁꯥꯔ, ꯆꯠꯂꯨꯔꯁꯤ꯫ ꯑꯗꯣ ꯅꯣꯏꯅꯤ ꯉꯁꯥꯏ ꯋꯥꯔꯤꯗꯣ ꯁꯥꯔ ꯃꯩꯔꯥꯕ ꯇꯥꯔꯗꯤ ꯆꯩꯕꯤꯖꯅꯤꯍꯦ꯫ ꯑꯩꯅ ꯑꯇꯣꯞꯄ ꯅꯨꯄꯤꯒꯤ ꯋꯥ ꯄꯟꯕ ꯐꯥꯎꯕꯅꯅꯦ, ꯁꯥꯎꯔꯛꯇꯅ ꯐꯅ ꯀꯨꯏꯅ ꯀꯧꯅꯗꯕ ꯌꯥꯎꯈ꯭ꯔꯦꯀꯣ꯫" "ꯍꯣꯏ ꯁꯥꯔ, ꯑꯩꯈꯣꯏꯁꯨ ꯁꯨꯝ ꯉꯥꯏꯍꯥꯛ ꯐꯥꯒꯤ ꯇꯧꯅꯔꯨꯕꯅꯤ꯫ ꯂꯥꯎ, ꯅꯣꯏꯅꯤꯁꯨ ꯊꯣꯔꯛꯑꯣ, ꯑꯩ ꯒꯥꯔꯤ ꯊꯧꯗꯣꯛꯑꯝꯃꯒꯦ꯫" ꯇꯣꯝ ꯆꯠꯈꯤꯕꯒ ꯗꯤꯌꯥꯅ, "ꯍꯤꯡꯆꯥꯕꯤ, ꯅꯪꯅ ꯉꯁꯤꯁꯦ ꯕꯤꯄꯤꯒ ꯂꯣꯏ ꯍꯦꯟꯒꯠꯍꯜꯂꯕꯅꯤ꯫" "ꯑꯁ, ꯑꯩꯅꯔꯣ ꯑꯗꯨꯕꯣ? ꯁꯥꯔ ꯇꯣꯝꯅ ꯐꯔꯛ ꯇꯧꯔꯛꯑꯒ꯫" "ꯑꯋꯣꯏꯕ ꯁꯥꯔ ꯇꯣꯝꯁꯤꯕꯨ ꯕꯦꯔꯥꯅꯤꯀꯣ꯫ ꯑꯗꯣ ꯄꯦꯅꯥꯎꯕꯤ, ꯁꯥꯔ ꯇꯣꯝꯁꯦ ꯄꯥꯈꯪ ꯅꯠꯇ꯭ꯔꯣ?" ꯄꯦꯅꯥꯎꯕꯤ ꯇꯣꯝ ꯆꯠꯈꯤꯕ ꯃꯥꯏꯀꯩꯔꯣꯝꯗ ꯍꯥꯏꯐꯦꯠ ꯌꯦꯡꯅꯗꯨꯅ, "ꯃꯥꯅꯤ, ꯀꯩꯗꯧꯔꯒꯦ? ꯁꯥꯔ ꯇꯣꯝ ꯑꯣꯏꯅ ꯄꯥꯝꯃꯤꯔꯣ? ꯑꯁ, ꯄꯦꯟꯖꯩꯍꯦ ꯑꯋꯣꯏꯕ꯫ ꯅꯪꯅꯦ, ꯉꯁꯤ ꯅꯁꯝꯗꯣ ꯐꯣꯏꯕ ꯁꯣꯏꯔꯦꯀꯣ, ꯀꯇꯨ ꯀꯔꯟ ꯌꯥꯝ ꯉꯥꯡꯕꯩ꯫ ꯅꯪ ꯃꯑꯣꯡꯗꯨꯗꯗꯤ ꯍꯦꯛ ꯃꯥꯜꯂꯛꯄꯗꯣ꯫ ꯅꯊꯟꯗ ꯉꯥꯡꯍꯧꯔꯣꯀꯣ꯫ ꯉꯥꯏꯈꯣꯅꯦ, ꯆꯠꯃꯤꯟꯅꯁꯦ꯫" ꯑꯁꯣꯝꯗꯁꯨ ꯑꯆꯧꯕꯗꯣ ꯃꯌꯨꯝꯗ ꯍꯜꯂꯛꯂꯝꯃꯤ꯫ ꯃꯥꯅ ꯏꯃꯨꯡꯗ ꯆꯪꯂꯛꯄ ꯎꯕꯒ ꯃꯂꯥꯗꯣ ꯄꯩꯅ ꯌꯦꯡꯂꯗꯨꯅ, "ꯀꯩꯗꯧꯔꯦ? ꯑꯃꯨꯛ ꯅꯨꯄꯤ ꯃꯌꯨꯝꯗꯩ ꯇꯥꯟꯊꯣꯛꯄꯤꯔꯛꯑꯕꯣ?" ꯑꯆꯧꯕ ꯋꯥ ꯉꯥꯡꯗꯦ, ꯇꯞꯅ ꯂꯩꯔꯤꯕ ꯁꯣꯐꯥꯗꯨꯗ ꯐꯝꯊꯩ꯫ "ꯅꯪꯕꯨ ꯅꯨꯄꯤꯒꯤ ꯃꯇꯨꯡ ꯏꯜꯂꯒ ꯆꯠꯈ꯭ꯔꯒ ꯑꯃꯨꯛ ꯍꯜꯂꯛꯑꯗꯤ ꯀꯩꯗꯧꯔꯦ? ꯍꯥ? ꯀꯩꯗꯧꯔꯒꯦꯃꯤ?" "ꯏꯃꯥ, ꯅꯪꯁꯦ ꯆꯍꯤꯁꯨ ꯐꯅ ꯌꯥꯝꯂꯕꯅꯤ, ꯑꯗꯣ ꯏꯁꯧꯗꯤ ꯍꯧꯖꯤꯛ ꯐꯥꯎꯕ ꯂꯦꯞꯄ ꯀꯧꯕ ꯂꯩꯇꯦꯅꯦ꯫ ꯅꯪꯒꯤ ꯅꯇꯧꯗꯨꯅ ꯌꯨꯝꯁꯤꯗ ꯀꯅꯥ ꯃꯤꯅ ꯂꯩꯅꯤꯡꯗꯣꯏꯅꯣ?" "ꯏꯁꯧ ꯇꯧꯍꯜꯂꯤꯁꯤꯕꯨ ꯅꯈꯣꯏ ꯅꯆꯤꯟ ꯅꯅꯥꯎꯅ ꯅꯠꯇ꯭ꯔꯣ? ꯍꯥ? ꯅꯣꯏ ꯅꯆꯤꯟ ꯅꯅꯥꯎ ꯑꯅꯤꯅ ꯅꯠꯇ꯭ꯔꯣꯕ? ꯅꯣꯏ ꯑꯅꯤ ꯂꯩꯕꯒꯤ ꯀꯔꯤ ꯀꯥꯟꯅꯔꯤꯒꯦ ꯍꯧꯖꯤꯛꯄꯣ? ꯍꯥ? ꯀꯩ ꯀꯥꯟꯅꯔꯤꯒꯦ? ꯏꯆꯥ ꯑꯅꯤꯅ ꯅꯣꯏꯒꯨꯝꯕ ꯂꯩꯔꯝꯗꯣꯏ ꯁꯔꯨꯛꯄꯨꯗꯤꯅꯦ, ꯄꯣꯛꯑꯝꯗꯕꯅ ꯐꯩꯀꯣ꯫" "ꯏꯃꯥ, ꯅꯪꯕꯨ ꯋꯥꯈꯜ ꯈꯤꯇꯗꯤ ꯇꯥꯎ ꯀꯩꯗꯧꯔꯒꯦ?" "ꯅꯠꯇꯦ, ꯅꯪꯒꯤ ꯁꯤꯃꯥꯗ ꯄꯥꯎꯇꯥꯛ ꯄꯤꯕ ꯂꯥꯛꯂꯤꯔꯣ? ꯍꯥ?" "ꯑꯁ, ꯑꯩꯈꯣꯏ ꯃꯥꯁꯤꯗꯤꯕ꯫ ꯄꯥꯕꯨꯡꯒ ꯅꯣꯏ ꯑꯅꯤ ꯀꯩ ꯀꯩ ꯇꯧꯔꯤꯒꯦꯅ ꯌꯦꯡꯕ ꯂꯥꯛꯄꯅꯤ꯫ ꯁꯦꯔꯥꯟ ꯇꯨꯔꯥꯟ ꯁꯨꯝ ꯉꯥꯡꯗꯨꯅ ꯂꯩ꯫ ꯌꯨꯝꯁꯤꯗ ꯅꯣꯏ ꯑꯅꯤꯇ ꯂꯩꯕꯗꯨꯕꯨ ꯅꯨꯡꯕꯨ ꯅꯨꯡꯉꯥꯏꯔꯤꯕ꯭ꯔꯣ? ꯅꯨꯡꯉꯥꯏ ꯍꯥꯏꯔꯗꯤ ꯑꯩ ꯄꯨꯟꯁꯤꯒꯤ ꯂꯥꯛꯑꯣꯏꯗꯣꯏꯕ꯫ ꯑꯥꯗ ꯁꯨꯝ ꯂꯩꯗꯧꯔꯤꯕ?" "ꯑꯣ, ꯑꯩꯈꯣꯏ ꯍꯨꯟꯗꯣꯛꯂꯝꯃꯁꯨ ꯌꯥꯔꯦꯅ ꯌꯨꯝ ꯊꯥꯗꯣꯛꯂꯒ ꯆꯠꯈ꯭ꯔꯕ ꯅꯠꯇ꯭ꯔꯣ? ꯌꯥꯔꯦ, ꯅꯈꯣꯏꯅ ꯄꯥꯝꯕ ꯂꯝꯕꯤꯗꯨꯗ ꯆꯠꯂꯨ꯫ ꯑꯗꯨꯝ ꯂꯥꯛꯄꯤꯔꯅꯨ, ꯌꯦꯡꯕꯤꯔꯅꯨ꯫ ꯑꯩꯈꯣꯏꯒꯤꯕꯨ ꯀꯅꯥ ꯂꯩꯒꯦ? ꯀꯅꯥꯁꯨ ꯂꯩꯇꯦꯅ꯫" ꯑꯆꯧꯕꯗꯨ ꯃꯃꯥꯒ ꯃꯥꯟꯅꯔꯔꯣꯏ ꯈꯜꯂꯗꯨꯅ ꯇꯞꯅ ꯐꯥꯊꯔꯗꯨꯅ ꯍꯪꯂꯛꯂꯤ, "ꯄꯥꯕꯨꯡꯗꯤ ꯀꯗꯥꯏ ꯆꯠꯈꯤꯒꯦ?" ꯃꯂꯥꯗꯣ ꯁꯥꯎꯔꯣꯡ ꯍꯥꯏꯔꯣꯡ ꯇꯧꯅ, "ꯅꯪ ꯄꯥꯕꯨꯡꯒꯅꯦ ꯑꯩꯈꯣꯏ ꯑꯅꯤꯗꯤ ꯀꯔꯤꯁꯨ ꯈꯟꯕꯤꯔꯨꯔꯅꯨ꯫ ꯅꯪꯁꯨꯅꯦ ꯅꯨꯄꯤ ꯃꯌꯨꯝꯗ ꯑꯗꯨꯝ ꯂꯩꯔꯣ꯫ ꯏꯃꯥꯅ ꯍꯥꯏꯕ ꯋꯥꯗꯣ ꯑꯗꯨ ꯌꯥꯗ꯭ꯔꯤ ꯐꯥꯎꯕ ꯌꯨꯝꯁꯤꯗꯅꯦ ꯑꯝꯇ ꯂꯥꯛꯄꯤꯔꯅꯨ꯫" "ꯍꯣꯏ, ꯂꯥꯛꯑꯣꯏ, ꯁꯨꯡꯂꯥꯛ ꯂꯥꯛꯑꯣꯏ, ꯌꯨꯝꯁꯤꯗ ꯁꯨꯡꯂꯥꯛ ꯂꯥꯛꯑꯣꯏ꯫" ꯑꯆꯧꯕꯗꯨ ꯁꯥꯎꯔꯞ ꯇꯧꯗꯨꯅ ꯐꯝꯂꯝꯕꯗꯒꯤ ꯐꯛ ꯍꯧꯒꯠꯂꯤ꯫ "ꯂꯥꯛꯇ꯭ꯔꯒ ꯇꯣꯛꯎꯗꯅ, ꯃꯃꯥ ꯃꯄꯥꯅ ꯍꯥꯏꯕ ꯏꯟꯗꯕ ꯃꯆꯥ ꯅꯣꯏꯕꯣ꯫" ꯑꯁꯤ ꯍꯥꯏꯔꯒ ꯃꯂꯥꯗꯣ ꯃꯄꯤꯒ ꯇꯩꯊꯣꯛꯂꯤ꯫ ꯑꯆꯧꯕꯁꯨ ꯃꯃꯥꯒꯤ ꯃꯇꯧꯗꯣ ꯅꯨꯡꯉꯥꯏꯕ ꯅꯠꯇꯦ꯫ ꯏꯃꯥ ꯍꯥꯏꯁꯤꯗꯤ ꯅꯨꯡꯁꯤꯗꯕꯗꯤ ꯅꯠꯇꯦ꯫ ꯑꯗꯨꯕꯨ ꯃꯥ ꯎꯔꯝꯗꯅ ꯑꯃꯨꯛ ꯊꯨꯅ ꯍꯟꯅꯕ ꯊꯣꯛꯈ꯭ꯔꯦ꯫ ꯃꯂꯥꯁꯨ ꯃꯊꯟꯇ ꯉꯥꯡꯂꯒ ꯑꯗꯨꯝ ꯂꯩꯍꯧꯔꯝꯃꯤ꯫ ꯅꯨꯃꯤꯗꯥꯡꯒꯤ ꯃꯇꯝꯅꯤ꯫ ꯁꯣꯝꯗ ꯃꯩꯔꯥꯕ ꯆꯥꯛ ꯇꯣꯛꯄꯒꯤ ꯐꯝꯗꯨꯅ ꯂꯩꯔꯤꯉꯩ ꯄ꯭ꯔꯤꯇꯝꯅ ꯀꯣꯜ ꯇꯧꯔꯛꯂꯤ꯫ "ꯍꯜꯂꯣ꯫" "ꯃꯩꯔꯥꯕ, ꯁꯤꯟꯊꯥꯒꯤ ꯅꯝꯕꯔꯗꯣ ꯆꯠꯇ꯭ꯔꯤꯗ ꯑꯇꯣꯞꯄ ꯑꯃ ꯁꯤꯜꯂꯝꯗꯧ ꯃꯥꯜꯂꯦ꯫" "ꯑꯇꯣꯞꯄ ꯅꯝꯕꯔꯗꯩꯗꯤ ꯌꯦꯡꯉꯕꯣ?" "ꯌꯦꯡꯉꯦ꯫ ꯑꯩꯈꯣꯏ ꯄꯥꯕꯨꯡꯒ ꯏꯃꯥꯒ ꯃꯣꯏ ꯑꯅꯤꯒꯤꯗꯒꯤꯁꯨ ꯌꯦꯡꯉꯤ, ꯆꯠꯇ꯭ꯔꯤ꯫" "ꯐꯔꯦ ꯚꯥꯏ, ꯆꯠꯇ꯭ꯔꯗꯤ ꯇꯣꯛꯑꯣ꯫ ꯃꯥꯅ ꯁꯤꯟꯅꯤꯡꯕ ꯁꯤꯜꯂꯁꯅꯨ꯫ ꯑꯩ ꯃꯉꯣꯟꯗ ꯌꯦꯠꯅꯤꯡꯗ꯭ꯔꯦꯗ꯫" "ꯍꯦꯔꯥ, ꯋꯥꯈꯜ ꯍꯟꯊꯒꯅꯨꯁꯦ꯫ ꯑꯩꯈꯣꯏ ꯂꯩꯔꯤꯁꯤꯗꯤ꯫ ꯐꯪꯅꯕ ꯊꯤꯗꯧꯅꯤ ꯀꯩꯅꯣ꯫ ꯑꯗꯣ ꯅꯪꯕꯨ ꯆꯥꯛꯀ ꯆꯥꯔꯕꯣ?" "ꯇꯣꯛꯄꯗ ꯉꯥꯏꯔꯤ꯫" "ꯑꯗꯣ ꯅꯪꯕꯨ ꯑꯗ ꯑꯗꯨꯝ ꯂꯩ ꯌꯥꯗꯣꯔꯤꯕꯣ? ꯌꯨꯝꯗ ꯏꯃꯥ ꯈꯣꯏꯗꯒ ꯀꯣꯜꯒ ꯇꯧꯗꯕ꯭ꯔꯣ?" "ꯇꯧꯔꯛꯏ ꯃꯔꯛ ꯃꯔꯛꯇ꯫ ꯑꯩ ꯄꯥꯏꯗꯦ꯫ ꯑꯩꯅꯁꯨ ꯍꯜꯂꯒ ꯇꯧꯗꯦ꯫ ꯑꯩ ꯋꯥꯔꯧꯔꯦ ꯚꯥꯏ꯫ ꯃꯣꯏꯕꯨ ꯋꯥꯔꯧꯏ꯫ ꯃꯣꯏꯗ ꯌꯥꯝ ꯂꯩꯕꯥꯛ ꯃꯆꯥ ꯇꯥꯗꯕ ꯋꯥꯈꯜ ꯑꯃ ꯌꯥꯎꯔꯤ꯫ ꯃꯤꯑꯣꯏꯕꯒꯤ ꯄꯨꯟꯁꯤꯒ ꯁꯦꯜꯒ ꯁꯦꯜꯅ ꯂꯨꯝꯅ ꯂꯧꯕ ꯑꯃ ꯇꯧꯔꯤ꯫ ꯃꯗꯨꯅꯤ ꯑꯩꯅ ꯌꯥꯅꯤꯡꯗ꯭ꯔꯤꯕ꯫ ꯃꯣꯏꯅꯗꯤ ꯍꯧꯖꯤꯛꯀꯥꯟꯁꯦ ꯁꯤꯟꯊꯥꯒꯤ ꯋꯥꯁꯦ ꯍꯧꯗꯣꯔꯛꯇꯕ꯭ꯔꯣ?" "ꯊꯑꯣꯏꯅꯗꯤ ꯍꯧꯗꯣꯔꯛꯇꯦ꯫ ꯃꯔꯛ ꯃꯔꯛꯇꯕꯨꯗꯤ ꯑꯗꯨꯝꯕꯨꯗꯤ ꯄꯜꯂꯤ꯫ ꯃꯥꯒꯤ ꯃꯔꯝꯒꯤꯔ ꯅꯨꯄꯤ ꯊꯤꯌꯨ ꯌꯥꯗ꯭ꯔꯤꯁꯦꯅ꯫ ꯇꯣꯛꯁꯤꯗ ꯃꯣꯏꯒꯤ ꯋꯥꯁꯦ꯫ ꯅꯣꯡꯃꯇ ꯐꯥꯎꯕ ꯑꯩꯕꯨ ꯅꯤꯡꯁꯤꯡꯕꯤꯔꯝꯃꯣꯏ꯫ ꯑꯗꯣ ꯅꯪ ꯑꯃꯨꯛ ꯀꯩꯀꯩ ꯆꯥꯁꯤꯟ ꯊꯛꯆꯤꯜꯂꯨꯔꯅꯨꯀꯣ꯫" "ꯆꯥꯔꯣꯏꯗ꯫ ꯍꯧꯖꯤꯛꯇꯤ ꯃꯐꯝ ꯈꯪꯗꯅ ꯃꯥꯡꯂꯨꯔꯕ ꯃꯍꯥꯛ ꯑꯃꯨꯛ ꯊꯦꯡꯅꯔꯁꯤꯗꯤ꯫ ꯑꯗꯨꯅ ꯃꯥꯅ ꯄꯥꯝꯗꯦ꯫ ꯑꯩ ꯉꯝꯅꯕ ꯇꯣꯛꯅꯕ ꯍꯣꯠꯅꯔꯒꯦ꯫ ꯑꯗꯣ ꯅꯝꯕꯔꯁꯨ ꯆꯠꯇ꯭ꯔꯦ, ꯀꯃꯥꯏꯅ ꯇꯧꯁꯤꯒꯦ?" ꯃꯩꯔꯥꯕ ꯍꯥꯏꯐꯦꯠ ꯇꯨꯃꯤꯟ ꯂꯩꯔꯗꯨꯅ ꯇꯞꯅ ꯍꯥꯏꯔꯛꯏ꯫ "ꯑꯩꯁꯦ ꯔꯥꯀꯦꯁ ꯅꯣꯏꯅꯤꯗ ꯋꯥ ꯑꯃ ꯍꯧꯗꯣꯛꯀꯦꯅ ꯈꯟꯕꯅꯤ꯫" "ꯀꯩ ꯋꯥꯅꯣ? ꯍꯦꯛꯇ ꯍꯥꯏꯔꯣ ꯀꯩꯅꯣ꯫" ꯃꯥꯒꯤ ꯅꯝꯕꯔꯁꯨ ꯆꯠꯈꯤꯗ꯭ꯔꯤ꯫ ꯑꯗꯣ ꯃꯌꯨꯝꯗ ꯑꯣꯏꯅ ꯆꯠꯂꯨꯁꯤꯔꯣ?" "ꯌꯥꯏꯅꯦ, ꯆꯠꯂ ꯂꯣꯏꯔꯦ ꯀꯩꯅꯣ, ꯀꯩꯁꯨ ꯀꯥꯏꯗꯦ꯫ ꯔꯥꯀꯦꯁꯇꯨ ꯃꯥ ꯍꯥꯏꯐꯦꯠ ꯈꯪꯅꯤꯅ ꯍꯥꯏꯕꯅꯦ꯫ ꯅꯣꯡꯃ ꯊꯦꯡꯅ ꯃꯥꯜꯂꯦ ꯁꯤꯟꯊꯥꯒ꯫" "ꯉꯥꯏꯈꯣꯅꯦ, ꯑꯗꯣ ꯑꯩ ꯁꯤꯟꯊꯥꯒ ꯍꯦꯛ ꯍꯦꯛ ꯄꯨꯟꯕ ꯊꯧꯕꯗꯣ, ꯑꯗꯨꯗ ꯑꯝꯇ ꯍꯪꯈꯤꯒꯦ, ꯃꯉꯣꯟꯗ ꯅꯝꯕꯔ ꯂꯩꯕ꯭ꯔꯥꯅ꯫ ꯃꯥꯅ ꯈꯪꯗ ꯈꯪꯗꯦ ꯍꯥꯏꯔꯛꯑꯗꯤ ꯔꯥꯀꯦꯁꯀ ꯊꯤꯔꯨꯕ꯭ꯔꯥ ꯀꯩꯅꯣ ꯇꯧꯔꯁꯤ꯫" ꯑꯁꯨꯝꯅ ꯅꯣꯡꯃ ꯅꯤꯅꯤ ꯍꯧꯈ꯭ꯔꯦ꯫ ꯅꯣꯡꯃ ꯅꯨꯃꯤꯠ ꯑꯃ ꯃꯩꯔꯥꯕꯗꯣ ꯊꯧꯕꯒꯤ ꯅꯥꯛꯇ ꯂꯥꯛꯂꯒ ꯃꯥꯒ ꯎꯅꯔꯝꯃꯤ꯫ ꯊꯧꯕꯅ ꯈꯪꯅꯤꯡꯅ, "ꯁꯥꯔ, ꯑꯩꯒ ꯎꯅꯅꯤꯡꯕꯩ ꯃꯔꯝꯕꯨ?" "ꯊꯧꯕ, ꯑꯩ ꯅꯪꯒꯤ ꯃꯇꯦꯡ ꯑꯝꯇ ꯂꯧꯒꯦ꯫ ꯑꯗꯨꯅꯅꯦ ꯑꯩꯅ ꯂꯥꯛꯏꯁꯦ꯫ ꯍꯥꯏꯃꯟꯗꯅꯁꯨ ꯏꯀꯥꯏꯔꯝꯕꯅꯤ, ꯑꯗꯨꯕꯨ ꯎꯄꯥꯏ ꯂꯩꯇꯦ, ꯅꯪꯉꯣꯟꯗ ꯍꯦꯛꯇ ꯃꯇꯥꯔꯛꯏ꯫" "ꯌꯥꯅꯤ ꯁꯥꯔ, ꯑꯩꯅ ꯉꯝꯕ ꯃꯇꯦꯡ ꯑꯣꯏꯔꯗꯤ ꯄꯥꯡꯒꯦ꯫ ꯀꯩꯁꯨ ꯀꯥꯏꯕ ꯂꯩꯇꯦꯗ, ꯃꯤꯑꯣꯏꯕ ꯍꯥꯏꯁꯤꯗꯤ ꯑꯃꯒ ꯑꯃꯒ ꯃꯇꯦꯡ ꯄꯥꯡꯅꯗꯧꯅꯤ꯫" ꯃꯩꯔꯥꯕꯁꯨ ꯆꯤꯝꯕꯥꯜꯗꯨ ꯆꯤꯡꯅꯗꯨꯅ ꯈꯖꯤꯛ ꯅꯣꯛꯇꯨꯅ ꯍꯥꯏꯔꯛꯏ, "ꯑꯆꯨꯝꯕꯅꯤ꯫ ꯑꯩꯅꯁꯨ ꯅꯪꯒꯤ ꯉꯝꯕ ꯀꯥꯟꯗ ꯁꯣꯏꯗꯅ ꯃꯇꯦꯡ ꯄꯥꯡꯒꯦ꯫ ꯑꯗꯣ ꯁꯤꯟꯊꯥꯗꯣ ꯑꯝꯇ ꯑꯩꯒ ꯎꯅꯅꯕ ꯁꯤꯟꯕꯤꯒꯦꯔꯥ?" ꯊꯧꯕꯗꯣ ꯉꯁꯥꯏꯗꯩ ꯆꯤꯡꯅꯔꯝꯕꯅꯤ꯫ ꯃꯩꯔꯥꯕꯒ ꯃꯥꯒ ꯈꯪꯅꯈꯤꯕ ꯅꯨꯃꯤꯠꯇꯨꯗꯩ ꯃꯥꯅ ꯍꯪꯕꯁꯦ ꯁꯤꯟꯊꯥꯗꯅꯤ꯫ ꯑꯗꯨꯒ ꯑꯃꯔꯣꯝꯗ ꯁꯤꯟꯊꯥꯒꯤ ꯃꯑꯣꯡꯗꯨꯅ ꯃꯥ ꯋꯥ ꯃꯈꯥ ꯇꯥꯅ ꯍꯥꯏꯕ ꯉꯝꯃꯔꯣꯏ ꯈꯜꯂꯤꯕꯅꯤ꯫ ꯑꯗꯨꯅ ꯍꯥꯏꯔꯛꯂꯝꯃꯤ, "ꯁꯥꯔ, ꯑꯩ ꯃꯗꯨ ꯉꯝꯖꯔꯔꯣꯏ, ꯋꯥꯔꯧꯕꯤꯅꯨ꯫ ꯃꯥꯗꯤ ꯍꯥꯟꯅꯒꯤ ꯊꯕꯛꯇꯨꯁꯨ ꯂꯦꯞꯄꯒꯦ ꯍꯥꯏꯅꯁꯨ ꯂꯦꯞꯈ꯭ꯔꯦ꯫ ꯑꯩ ꯎꯄꯥꯏ ꯂꯩꯗꯧ ꯃꯥꯟꯗ꯭ꯔꯦꯕꯣ꯫" ꯃꯩꯔꯥꯕꯅ ꯇꯞꯅ, "ꯅꯪꯅ ꯋꯥꯈꯜ ꯑꯃꯗ ꯄꯨꯈ꯭ꯔꯦ꯫ ꯊꯧꯕ, ꯑꯩꯗꯤ ꯃꯥꯒ ꯆꯝꯅ ꯎꯅꯒꯦꯅ ꯍꯥꯏꯕꯅꯤ꯫ ꯍꯧꯖꯤꯛꯁꯦ ꯃꯥꯒꯤ ꯅꯝꯕꯔꯗꯨꯁꯨ ꯆꯠꯈꯤꯗ꯭ꯔꯦ꯫ ꯑꯗꯨꯅ ꯑꯩꯁꯦ ꯎꯄꯥꯏ ꯑꯃ ꯂꯩꯇ ꯇꯧꯕꯅꯤ꯫ ꯄ꯭ꯂꯤꯖ꯫" "ꯁꯥꯔ, ꯉꯍꯥꯟꯃꯨꯛꯁꯨ ꯎꯅꯕꯗ ꯁꯥꯎꯅꯩ꯫ ꯍꯟꯗꯛ ꯑꯗꯨꯃꯥꯏꯅ ꯇꯧꯔꯗꯤ ꯑꯃꯨꯛ ꯑꯩꯁꯦ ꯁꯤꯟꯊꯥꯅ ꯀꯩꯅꯣꯝ ꯑꯣꯏꯅ ꯈꯜꯂꯅꯤ꯫ ꯃꯥꯅꯁꯨ ꯌꯥꯝ ꯁꯥꯎꯕꯗꯨꯗ ꯑꯩꯁꯦ꯫" ꯃꯩꯔꯥꯕꯅ ꯇꯛꯁꯤꯜꯂꯛꯂꯤ꯫ ꯊꯧꯕꯅ ꯅꯝꯕꯔꯗꯤ ꯈꯪꯂꯤꯕꯅꯤ, ꯑꯗꯨꯕꯨ ꯈꯪꯗꯕ ꯁꯥꯖꯤꯟꯅꯤ꯫ ꯃꯥꯒꯤ ꯅꯝꯕꯔꯗꯣ ꯁꯤꯜꯂꯝꯒꯗꯕ ꯃꯥꯜꯂꯤ꯫ ꯁꯥꯔ, ꯑꯩꯅ ꯇꯧꯕꯗꯁꯨ ꯆꯠꯈꯤꯗ꯭ꯔꯦ꯫ ꯑꯗꯣ ꯁꯥꯔ, ꯁꯥꯔꯅ ꯁꯤꯟꯊꯥꯕꯨ ꯎꯅꯅꯤꯡꯕꯩ ꯃꯔꯝꯁꯤꯕꯨ? ꯑꯩ ꯀꯣꯟꯅ ꯍꯥꯏꯒꯦ꯫ ꯑꯗꯣ ꯅꯪꯅ ꯃꯥꯒ ꯎꯅꯅꯕ ꯑꯝꯇ ꯁꯤꯟꯕꯤꯌꯨ꯫ ꯁꯥꯔ, ꯋꯥꯔꯧꯕꯤꯅꯨ, ꯑꯩ ꯃꯗꯨ ꯉꯝꯖꯔꯔꯣꯏ꯫ ꯐꯔꯦ, ꯅꯪꯅ ꯌꯥꯗ꯭ꯔꯕꯅꯤꯅ ꯑꯩꯁꯨ ꯑꯉꯝꯕ ꯎꯄꯥꯏ ꯇꯧꯔꯒ ꯃꯥꯒ ꯎꯅꯅꯕ ꯇꯧꯔꯒꯦ꯫ ꯑꯗꯣ ꯁꯥꯎ ꯌꯥꯗꯦꯀꯣ, ꯉꯥꯏꯍꯥꯛ ꯌꯦꯠꯂꯦ꯫ ꯃꯩꯔꯥꯕꯗꯨ ꯁꯤ ꯍꯥꯏꯔꯝꯗꯨꯅ ꯒꯥꯔꯤꯗꯨ ꯊꯧꯗꯨꯅ ꯆꯠꯈꯤ꯫ ꯊꯧꯕ ꯃꯊꯟꯇ ꯋꯥꯈꯜꯗꯨꯗ ꯈꯜꯂꯤ, "ꯁꯥꯔ, ꯑꯩꯕꯨ ꯋꯥꯔꯧꯅꯨꯀꯣ꯫ ꯁꯤꯟꯊꯥꯅ ꯁꯥꯔꯒ ꯎꯅꯕ ꯄꯥꯝꯗꯦ ꯍꯥꯏꯕꯒꯤꯗꯃꯛ ꯑꯩꯅ ꯁꯥꯔꯗ ꯑꯣꯏꯗꯕ ꯈꯔ ꯉꯥꯡꯈ꯭ꯔꯦ꯫ ꯁꯥꯔꯒ ꯁꯤꯟꯊꯥꯒ ꯍꯧꯈ꯭ꯔꯕ ꯄꯨꯟꯁꯤꯒꯤ ꯋꯥꯔꯤꯁꯨ ꯑꯩ ꯂꯣꯏꯅ ꯈꯪꯉꯦ ꯁꯥꯔ꯫" ꯇꯧꯕꯁꯨ ꯃꯥꯒꯤ ꯐꯣꯟꯗꯨ ꯂꯧꯊꯣꯛꯂꯒ ꯃꯤꯃꯤꯗ ꯗꯥꯏꯜ ꯇꯧꯏ꯫ ꯔꯤꯡ ꯑꯃꯨꯛ ꯑꯅꯤꯔꯛ ꯆꯠꯄꯒ ꯑꯗꯨꯝ ꯄꯥꯏꯔꯛꯂꯦ ꯃꯤꯃꯤꯁꯨ꯫ "ꯍꯜꯂꯣ, ꯗꯥ ꯊꯧꯕ, ꯀꯩ ꯂꯩꯔꯒꯦ?" "ꯅꯪ ꯑꯩꯈꯣꯏꯒꯤ ꯃꯐꯝꯗꯨꯗ ꯂꯩꯕ ꯅꯠꯇ꯭ꯔꯣ?" "ꯑꯧ, ꯂꯩꯌꯦ꯫" "ꯑꯗꯨꯗꯤ ꯑꯩ ꯅꯪ ꯂꯧꯕ ꯂꯥꯛꯑꯒꯦ, ꯂꯣꯏꯁꯤꯜꯂꯝꯃꯣ꯫" "ꯀꯥꯏ ꯆꯠꯁꯦ ꯍꯥꯏꯅꯣ ꯗꯥ ꯊꯧꯕ?" "ꯁꯤꯟꯊꯥ ꯍꯣꯏꯗꯅꯤ, ꯑꯔꯨꯕ ꯊꯕꯛ ꯑꯃꯒꯤꯅꯤ꯫" "ꯍꯣꯏ, ꯂꯥꯛꯑꯣ꯫ ꯑꯩꯁꯨ ꯀꯁꯇꯃꯔ ꯑꯃ ꯆꯠꯈꯤꯗ ꯉꯥꯏꯔꯤ, ꯕꯥꯠꯔꯨꯝꯗ ꯑꯝꯇ ꯆꯪꯉꯨꯈꯤꯒꯦ꯫" "ꯐꯔꯦ, ꯐꯔꯦ, ꯊꯝꯃꯣ꯫" ꯊꯧꯕꯅ ꯃꯤꯃꯤ ꯂꯧꯔꯒ ꯃꯈꯣꯏ ꯑꯅꯤ ꯄꯨꯟꯅ ꯁꯤꯟꯊꯥ ꯍꯣꯏꯗ ꯂꯥꯛꯃꯤꯟꯅꯔꯦ꯫ ꯒꯥꯔꯤꯗꯣ ꯊꯣꯡꯒꯥꯜꯗ ꯈꯥꯝꯂꯝꯂꯒ ꯑꯅꯤꯗꯨ ꯆꯪꯃꯤꯟꯅꯔꯛꯏ꯫ ꯏꯪꯈꯣꯜꯗ ꯂꯩꯍꯥꯎꯗꯣ ꯑꯦꯟꯁꯥꯡ ꯅꯥꯄꯤꯁꯤꯡꯗꯣ ꯍꯦꯛꯂꯒ ꯂꯩꯔꯝꯕꯅꯤ꯫ ꯃꯈꯣꯏ ꯑꯅꯤ ꯎꯕꯗꯨꯗ ꯂꯩꯍꯥꯎꯅ ꯍꯔꯥꯎꯅ ꯀꯧꯔꯛꯂꯤ, "ꯏꯕꯨꯡꯉꯣ, ꯅꯣꯏ ꯂꯥꯛꯏꯕ꯭ꯔꯥ? ꯃꯤꯃꯤ, ꯅꯪꯁꯨ ꯌꯥꯎꯔꯛꯂꯤꯗꯅ, ꯆꯪꯉꯣ, ꯆꯪꯉꯣ꯫" ꯊꯧꯕꯅ ꯅꯣꯛꯐꯦꯠ ꯇꯧꯅ, "ꯍꯣꯏ ꯏꯃꯥ꯫ ꯑꯗꯣ ꯁꯤꯟꯊꯥꯕꯨ ꯂꯩꯈꯤꯕ ꯅꯠꯇ꯭ꯔꯣ ꯏꯃꯥ?" "ꯃꯥꯒꯤ ꯀꯥꯗ ꯂꯩꯔꯝꯒꯅꯤꯅꯦ, ꯆꯪꯉꯝꯃꯣ꯫ ꯏꯃꯥꯁꯨ ꯑꯦꯟꯁꯥꯡꯁꯦ ꯈꯤꯇ ꯍꯦꯛꯈꯤꯒꯦ꯫ ꯏꯃꯥ ꯂꯥꯛꯑꯒ ꯆꯥꯒ ꯂꯣꯟꯕꯤꯔꯒꯦꯀꯣ, ꯅꯣꯏ ꯋꯥꯔꯤ ꯇꯧꯔꯝꯃꯣ꯫" "ꯍꯣꯏ ꯏꯃꯥ꯫" "ꯊꯣꯏꯕꯗꯤ ꯎꯗꯦꯅ, ꯀꯗꯥꯏ ꯆꯠꯈ꯭ꯔꯒꯦ ꯏꯃꯥ?" "ꯅꯧꯄꯥꯗꯣ ꯂꯩꯀꯥꯏꯒꯤ ꯃꯅꯤ ꯑꯃꯅꯅꯦ, ꯃꯣꯏꯒꯤ ꯀꯔꯤ ꯍꯥꯏꯒꯦ, ꯗꯤꯖꯥꯕ ꯄꯔꯥ ꯍꯥꯏꯕ꯭ꯔꯥ?" ꯋꯥꯗꯣ ꯍꯥꯏꯕ ꯂꯣꯏꯗ꯭ꯔꯤꯉꯩ ꯃꯤꯃꯤꯅ ꯅꯣꯛꯂꯗꯨꯅ, "ꯗꯤꯁꯦꯕꯜ ꯄꯔꯁꯟ ꯍꯥꯏꯕꯅꯤ ꯏꯃꯥ꯫" "ꯍꯣ ꯍꯣ ꯍꯣ꯫ ꯑꯗꯣ ꯀꯗꯥꯏꯗꯒꯤ ꯃꯥꯗꯤ ꯍꯥꯏꯕꯒ ꯍꯩꯇꯦꯅꯦ꯫ ꯑꯗꯣ ꯑꯗꯨꯒꯤ ꯀꯔꯤꯅꯣ ꯀꯥꯔꯗ ꯑꯃ ꯊꯥꯖꯤꯟꯅꯤ, ꯄꯩꯁꯥ ꯐꯪꯅꯤ ꯍꯥꯏꯕ꯭ꯔꯥ ꯀꯩꯅꯣ, ꯑꯗꯨꯒꯤ ꯄꯨꯗꯨꯅ ꯆꯠꯈꯤꯕꯅꯤ꯫" "ꯍꯣꯏ ꯏꯃꯥ, ꯐꯔꯦ꯫ ꯑꯗꯨꯗꯤ ꯑꯩꯈꯣꯏꯁꯨ ꯑꯝꯇ ꯆꯪꯉꯛꯈꯤꯒꯦ꯫" ꯑꯁꯤ ꯍꯥꯏꯔꯝꯗꯅ ꯃꯤꯃꯤꯒ ꯊꯧꯕꯒꯗꯣ ꯁꯤꯟꯊꯥꯒꯤ ꯀꯥ ꯇꯝꯅ ꯆꯪꯂꯛꯂꯝꯃꯤ꯫ ꯃꯈꯣꯏ ꯀꯔꯤꯁꯨ ꯀꯣꯏꯗꯦ, ꯇꯣꯏꯅ ꯂꯥꯛꯄ ꯑꯣꯏꯕꯅ ꯃꯌꯨꯝꯅ ꯃꯌꯨꯝꯒꯨꯝ ꯑꯗꯨꯝ ꯈꯜꯂꯤ꯫ ꯁꯤꯟꯊꯥꯁꯨ ꯃꯁꯛꯇꯣ ꯀꯨꯆꯨ ꯀꯨꯃꯦꯟ ꯑꯃ ꯏꯊꯣꯛ ꯊꯣꯛꯂꯝꯗꯦ꯫ ꯃꯁꯥꯗꯣ ꯀꯌꯥ ꯅꯨꯡꯉꯥꯏꯇꯕ ꯃꯥꯜꯂꯤ꯫ ꯍꯤꯞꯇꯅ ꯂꯩꯔꯝꯃꯤ꯫ ꯊꯧꯕꯒ ꯃꯤꯃꯤꯒ ꯆꯪꯁꯤꯜꯂꯛꯇꯨꯅ ꯂꯩꯔꯝꯕ ꯁ꯭ꯇꯨꯜ ꯑꯃꯗ ꯊꯧꯕꯗꯣ ꯐꯝꯊꯩ꯫ ꯑꯗꯨꯒ ꯃꯤꯃꯤꯕꯨꯅ ꯁꯤꯟꯊꯥꯒꯤ ꯐꯃꯨꯡ ꯅꯥꯀꯟꯗꯨꯗ ꯐꯝꯂꯗꯨꯅ, "ꯁꯤꯟꯊꯥ, ꯑꯩꯈꯣꯏ ꯂꯥꯛꯏ꯫ ꯀꯩꯗꯧꯔꯒꯦ? ꯅꯁꯥꯒ ꯉꯝꯗ꯭ꯔꯕꯣ ꯅꯪꯕꯣ?" ꯁꯤꯟꯊꯥꯗꯣ ꯍꯤꯞꯂꯝꯕꯗꯩ ꯍꯧꯒꯠꯂꯛꯏ꯫ "ꯀꯩꯁꯨ ꯇꯧꯗꯦꯗ꯫ ꯆꯨꯝꯅ ꯍꯛꯆꯥꯡꯁꯦ ꯁꯨꯝ ꯁꯣꯛꯊꯕꯩꯅꯤ꯫ ꯌꯥꯝ ꯊꯥꯖꯗꯦ꯫ ꯀꯗꯥꯏ ꯆꯠꯂꯨꯏꯅꯣ?" "ꯗꯥ ꯊꯧꯕꯅꯅꯦ, ꯅꯪ ꯅꯥꯛꯇ ꯆꯠꯂꯨꯁꯦꯅ ꯂꯥꯛꯏꯅꯦ꯫" ꯊꯧꯕꯁꯨ ꯋꯥꯔꯤꯗꯨ ꯌꯥꯎꯍꯟꯗꯨꯅ, "ꯅꯪꯕꯨ ꯅꯁꯥꯒꯗꯣ ꯏꯉꯝ ꯉꯝꯗ꯭ꯔꯕꯣ? ꯅꯍꯥꯟ ꯗꯣꯛꯇꯔꯗ ꯌꯦꯡꯂꯨꯏ ꯍꯥꯏꯕꯗꯨꯗꯤ ꯍꯤꯗꯥꯛꯀ ꯆꯥꯗ꯭ꯔꯕꯣ?" "ꯆꯥꯈ꯭ꯔꯕꯅꯦ꯫ ꯈꯪꯗꯦ ꯗꯥ ꯊꯧꯕ꯫ ꯍꯟꯗꯛꯁꯦ ꯏꯁꯥꯁꯦ ꯅꯨꯡꯉꯥꯏꯐꯝ ꯑꯝꯇ ꯈꯪꯗꯦ꯫ ꯀꯣꯛꯁꯦ ꯏꯔꯨꯝ ꯂꯨꯝꯃꯤ꯫" "ꯋꯥꯈꯜꯗꯣ ꯈꯔꯁꯨ ꯌꯥꯡꯅ ꯈꯟꯕ ꯇꯝꯃꯨ꯫ ꯅꯠꯇ꯭ꯔꯗꯤ ꯅꯁꯥꯗꯣ ꯍꯦꯟꯅ ꯁꯣꯛꯂꯛꯑꯅꯤ꯫ ꯀꯩꯁꯨ ꯇꯧꯔꯣꯏꯗ, ꯍꯤꯗꯥꯛ ꯆꯥꯔꯕꯅꯤꯅ꯫" "ꯑꯗꯣ ꯁꯤꯟꯊꯥ, ꯑꯩꯈꯣꯏ ꯂꯥꯛꯏꯁꯦ ꯃꯩꯔꯥꯕꯒꯤ ꯋꯥ ꯑꯃ ꯇꯝꯒꯦꯅ ꯂꯥꯛꯄꯅꯤ꯫ ꯐꯣꯟꯗ ꯍꯥꯏꯔꯛꯀꯦ ꯇꯧꯕꯗꯣ ꯅꯨꯡꯉꯥꯏꯇ꯭ꯔꯦ꯫" "ꯗꯥ ꯊꯧꯕꯗ ꯀꯣꯜ ꯇꯧꯔꯛꯄ ꯂꯦꯞꯇ꯭ꯔꯤꯕꯣ?" "ꯀꯣꯜꯗꯤ ꯀꯩꯁꯨ ꯊꯣꯏꯅ ꯇꯧꯔꯛꯇ꯭ꯔꯤ꯫ ꯑꯗꯣ ꯉꯁꯤꯗꯣ ꯑꯝꯇ ꯎꯅꯁꯦꯅ ꯎꯅꯔꯨꯏ꯫ ꯑꯗꯨꯗ ꯅꯪꯒꯤ ꯅꯝꯕꯔ ꯄꯤꯌꯣꯅꯁꯨ ꯍꯥꯏꯔꯝꯃꯤ꯫" "ꯗꯥ ꯊꯧꯕ, ꯅꯪꯒꯤ ꯅꯝꯕꯔꯁꯨ ꯁꯤꯜꯂꯒꯦꯔꯣ?" "ꯑꯩꯒꯤꯗꯤ ꯁꯤꯟꯕꯗ ꯕꯦꯔꯥ ꯀꯥꯅꯤ꯫ ꯃꯤ ꯃꯌꯥꯝꯁꯤꯗ ꯂꯣꯏꯅ ꯄꯥꯎ ꯐꯥꯎꯅꯔꯤꯕꯅꯤ꯫ ꯑꯗꯣ ꯃꯥꯁꯨ ꯀꯩꯁꯨ ꯃꯈꯥ ꯇꯥꯔꯝꯗ꯭ꯔꯦꯗ, ꯑꯩꯅ ꯅꯝꯕꯔ ꯈꯪꯗꯦ ꯍꯥꯏꯕꯗꯤ꯫ ꯑꯗꯣ ꯃꯥ ꯎꯄꯥꯏ ꯑꯃ ꯅꯠꯇ꯭ꯔꯒ ꯑꯃ ꯇꯧꯔꯒ ꯅꯪ ꯎꯅꯅꯕ ꯍꯣꯠꯅꯅꯤꯁꯨ ꯍꯥꯏꯔꯝꯕꯅꯤ꯫" "ꯑꯗꯨꯒꯤꯗꯤ ꯑꯩ ꯀꯩꯁꯨ ꯈꯟꯗꯦꯗ ꯗꯥ ꯊꯧꯕ꯫ ꯃꯥꯅ ꯑꯩ ꯎꯅꯒꯦ ꯍꯥꯏꯔꯒ ꯌꯨꯝꯁꯤꯗ ꯂꯥꯛꯀꯗꯕ ꯃꯉꯥꯏꯔꯦ꯫ ꯀꯅꯥ ꯈꯪꯅꯤ, ꯑꯗꯣ ꯌꯨꯝꯁꯤꯗ ꯍꯦꯛ ꯂꯥꯛꯁꯤꯜꯂꯗꯤ?" "ꯐꯔꯦꯁꯦ, ꯃꯥꯏ ꯋꯥꯁꯦ ꯇꯣꯛꯑꯁꯤ꯫ ꯑꯗꯣ ꯑꯩ ꯆꯥꯒ ꯑꯝꯇ ꯂꯣꯜꯂꯨꯈꯤꯒꯦ, ꯐꯝꯃꯝꯃꯣ꯫" "ꯌꯥꯔꯦ, ꯆꯥꯒꯗꯣ ꯇꯧꯔꯅꯨ꯫ ꯑꯩꯈꯣꯏ ꯑꯅꯤ ꯊꯣꯛꯅꯕ ꯇꯧꯔꯒꯦ, ꯊꯕꯛ ꯑꯃ ꯂꯩꯍꯧꯏ꯫" "ꯑꯗꯨꯗꯤ ꯑꯩ ꯊꯤꯟꯗꯣꯛꯀꯦ꯫" "ꯌꯥꯔꯅꯤ, ꯌꯥꯔꯅꯤ, ꯊꯤꯟꯗꯣꯛꯇ꯭ꯔꯁꯨ꯫ ꯅꯁꯥꯒ ꯉꯝꯗꯕꯗꯨꯗ ꯑꯗꯨꯝ ꯂꯩꯍꯧꯔꯣ꯫" ꯊꯧꯕꯒ ꯃꯤꯃꯤꯒ ꯊꯣꯔꯛꯄꯗ ꯂꯩꯍꯥꯎꯅ ꯆꯪꯉꯛꯄꯒ ꯃꯄꯥ ꯆꯥꯅꯩ꯫ ꯑꯅꯤꯗꯨ ꯊꯣꯔꯛꯄꯗꯨꯗ ꯂꯩꯍꯥꯎꯅ ꯍꯥꯏꯔꯛꯂꯤ, "ꯏꯕꯨꯡꯉꯣ, ꯀꯔꯤꯅꯣꯅꯦꯍꯦ, ꯆꯠꯂꯒꯦ ꯍꯥꯏꯕ꯭ꯔꯣ? ꯏꯃꯥ ꯆꯥ ꯊꯥꯡꯒꯠꯂꯝꯕꯅꯤꯅꯦ꯫" "ꯏꯃꯥ, ꯌꯥꯔꯦ, ꯊꯛꯑꯔꯣꯏꯒꯦ꯫ ꯑꯔꯨꯕ ꯊꯕꯛ ꯑꯃꯁꯨ ꯂꯩꯍꯧꯔꯤ, ꯆꯠꯅꯕ ꯇꯧꯔꯒꯦ꯫" "ꯃꯊꯪ ꯂꯥꯛꯄꯗ ꯆꯥꯛ ꯑꯣꯏꯅ ꯆꯥꯔꯒꯦ, ꯏꯃꯥ꯫" "ꯐꯔꯦ, ꯐꯔꯦ꯫ ꯑꯗꯣ ꯃꯥꯡꯒꯣꯜꯗ ꯂꯩꯔꯤꯕ ꯏꯟꯁꯥꯡꯁꯦ ꯄꯨꯈꯣꯀꯣ, ꯏꯃꯥꯅ ꯄꯤꯖꯅꯤꯡꯗꯅ ꯇꯧꯕꯅꯤ, ꯌꯥꯝꯕꯕꯨꯗꯤ ꯅꯠꯇꯦ꯫" "ꯐꯔꯦꯗ ꯏꯃꯥ, ꯍꯥꯎꯔꯅꯤꯗ꯫ ꯌꯨꯝꯗ ꯊꯥꯕ ꯏꯟꯁꯥꯡꯒ ꯆꯥꯗꯕ ꯀꯨꯏꯔꯦ꯫" ꯃꯥꯡꯒꯣꯜꯗ ꯂꯩꯔꯤꯕ ꯏꯟꯁꯥꯡꯗꯨ ꯄꯨꯔꯒ ꯑꯅꯤꯗꯨ ꯊꯣꯛꯈ꯭ꯔꯦ꯫ ꯂꯩꯍꯥꯎꯅ ꯃꯣꯏꯕꯨ ꯊꯣꯡꯒꯥꯜ ꯐꯥꯎꯕ ꯊꯤꯟꯗꯣꯛꯂꯨꯏ꯫ ꯁꯣꯝꯗ ꯁꯤꯟꯊꯥꯗꯤ ꯃꯩꯔꯥꯕꯅ ꯃꯥꯕꯨ ꯀꯟꯅ ꯊꯤꯔꯤ ꯍꯥꯏꯕꯗꯨ ꯇꯥꯕꯒ ꯃꯁꯥꯗꯨ ꯄꯥꯈꯠꯂꯤ꯫ ꯑꯇꯩꯒꯤ ꯅꯠꯇꯦ, ꯍꯥꯟꯅꯒꯨꯝ ꯃꯥꯕꯨ ꯑꯃꯨꯛ ꯍꯟꯅ ꯀꯟꯅ ꯇꯛꯁꯤꯜꯂꯛꯂꯕꯗꯤ ꯃꯥ ꯌꯥꯗꯕ ꯉꯝꯂꯣꯏꯗꯧꯔꯤ꯫ ꯃꯥꯡꯂꯕ, ꯀꯥꯟꯅꯗ꯭ꯔꯕ ꯍꯛꯆꯥꯡꯗꯨꯕꯨ ꯃꯥꯒꯤ ꯊꯋꯥꯏꯅꯤ ꯈꯜꯂꯤꯕ ꯃꯉꯣꯟꯗ ꯁꯤꯟꯅꯒꯦ ꯍꯥꯏꯕ ꯃꯥ ꯈꯟꯗꯦ꯫ ꯑꯗꯨꯅ ꯉꯝꯂꯤꯕ ꯃꯈꯩ ꯃꯥ ꯃꯩꯔꯥꯕꯗꯒꯤ ꯅꯥꯊꯩꯗꯨꯅ ꯂꯣꯠꯂꯒꯦ ꯍꯥꯏꯅ ꯆꯞ ꯌꯨꯡꯅ ꯈꯟꯈ꯭ꯔꯦ꯫